ꯀꯦꯁ ꯑꯃꯅꯤ꯫ ꯃꯤꯌꯥꯝꯕꯨ ꯊꯃꯣꯏ ꯀꯥꯏꯍꯟꯕ ꯊꯧꯗꯣꯛ ꯑꯁꯤ ꯃꯙ꯭ꯌ ꯄ꯭ꯔꯗꯦꯁꯀꯤ ꯚꯣꯄꯥꯜ ꯁꯍꯔꯗ ꯊꯣꯛꯈꯤꯕ ꯊꯧꯗꯣꯛ ꯑꯃꯗ ꯕꯦꯁ ꯇꯧꯔꯒ ꯁꯦꯝꯖꯈꯤꯕ ꯋꯥꯔꯤꯅꯤ꯫ ꯕꯤꯖꯌꯔꯥꯖ ꯚꯥꯇꯤꯌꯥ ꯃꯁꯥꯒꯤ ꯆꯍꯤ 60 ꯁꯨꯔꯕ ꯃꯤꯑꯣꯏꯅꯤ꯫ ꯃꯍꯥꯛꯅ ꯆꯍꯤ 21 ꯈꯛꯇ ꯉꯥꯏꯔꯤꯕꯤ ꯅꯨꯄꯤ ꯃꯆꯥ ꯑꯃꯕꯨ ꯅꯨꯡꯁꯤꯖꯔꯨꯕ꯫ ꯅꯨꯄꯤ ꯑꯗꯨ ꯌꯦꯡꯕ ꯌꯥꯝꯅ ꯅꯨꯡꯉꯥꯏ, ꯃꯁꯛ ꯌꯥꯝꯅ ꯐꯖꯩ꯫ ꯑꯍꯥꯟꯕꯗ ꯃꯈꯣꯏ ꯑꯅꯤ ꯎꯅꯗꯨꯅ ꯑꯃꯅ ꯑꯃꯕꯨ ꯋꯥꯈꯜ ꯃꯥꯟꯅꯕ, ꯋꯥꯔꯤ ꯋꯥꯇꯥꯏ ꯅꯨꯡꯉꯥꯏꯅ ꯁꯥꯟꯅꯩ꯫ ꯑꯁꯨꯝ ꯋꯥꯔꯤ ꯃꯈꯥ ꯆꯠꯊꯔꯛꯇꯨꯅ ꯃꯈꯣꯏ ꯑꯅꯤ ꯂꯨꯍꯣꯡꯉꯤ꯫ ꯂꯨꯍꯣꯡꯂꯕꯒꯤ ꯇꯨꯡꯗ ꯅꯨꯄꯤ ꯑꯗꯨꯅ ꯆꯠꯊꯈꯤꯕ ꯊꯧꯑꯣꯡ ꯑꯗꯨꯗꯤ ꯑꯗꯨꯛꯀꯤ ꯃꯇꯤꯛ ꯊꯃꯣꯏ ꯁꯣꯛꯅꯤꯡꯉꯥꯏ ꯑꯣꯏꯕ ꯊꯕꯛꯅꯤ꯫ ꯊꯧꯑꯣꯡ ꯑꯗꯨꯅ ꯁꯍꯔ ꯑꯗꯨꯒꯤ ꯃꯤꯄꯨꯝ ꯈꯨꯗꯤꯡ ꯑꯃꯗꯤ ꯄꯨꯂꯤꯁꯁꯤꯡꯕꯨꯁꯨ ꯃꯃꯤꯠ ꯃꯃꯥꯏ ꯄꯪꯍꯟꯈꯤ꯫ ꯑꯗꯨꯅ ꯃꯔꯨꯞꯁꯤꯡ, ꯀꯔꯝꯕ ꯊꯧꯑꯣꯡ ꯆꯠꯊꯈꯤ ꯍꯥꯏꯕꯗꯨ ꯄꯨꯟꯅ ꯈꯪꯃꯤꯟꯅꯁꯤ꯫ ꯑꯁꯤꯒꯨꯝꯕ ꯊꯧꯑꯣꯡ ꯑꯁꯤꯁꯨ ꯁꯣꯝꯗ ꯊꯣꯛꯑꯣꯏ ꯍꯥꯏꯅꯤꯡꯉꯥꯏ ꯂꯩꯇꯦ꯫ ꯋꯥꯔꯤ ꯑꯁꯤ ꯇꯥꯔꯕꯒꯤ ꯇꯨꯡꯗ ꯁꯣꯝꯁꯨ ꯑꯆꯧꯕ ꯄꯔꯥ ꯑꯃ ꯇꯝꯒꯅꯤ꯫ ꯑꯗꯨꯅ ꯋꯥꯔꯤ ꯂꯣꯏꯕ ꯐꯥꯎꯗꯪ ꯄꯨꯟꯅ ꯇꯥꯃꯤꯟꯅꯁꯤ꯫ ꯃꯌꯥꯝ ꯂꯤꯖꯔꯤꯕ ꯋꯥꯔꯤ ꯑꯁꯤ ꯑꯩꯒꯤ ꯆꯦꯅꯦꯜꯗ ꯆꯪꯁꯤꯟꯗꯨꯅ ꯐꯨꯜ ꯋꯥꯔꯤ ꯑꯗꯨꯕꯨ ꯇꯥꯁꯤꯟꯕꯤꯌꯨ꯫ ꯃꯌꯥꯝꯒꯤꯗꯃꯛꯇ ꯂꯤꯖꯈꯤꯕ ꯋꯥꯔꯤꯅꯤ꯫ ꯃꯊꯛꯇ ꯄꯤꯖꯔꯤꯕ ꯂꯤꯡꯛ ꯑꯁꯤꯗ ꯆꯪꯁꯤꯟꯕꯤꯗꯨꯅ ꯋꯥꯔꯤ ꯑꯁꯤꯕꯨ ꯇꯥꯕꯤꯅꯕ ꯅꯤꯡꯁꯤꯡꯖꯔꯤ꯫ Thank you everyone.